ꯄꯥꯎꯁꯤꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯆꯤꯡꯖꯥꯔꯣꯏꯗ ꯃꯁꯛ ꯈꯪꯗꯕ ꯂꯥꯏꯅꯥꯅ ꯁꯟ ꯏꯔꯣꯏ 41 ꯁꯤꯔꯦ꯫ ꯇꯣꯁꯣꯝ ꯚꯤꯂꯦꯖꯗ ꯃꯁꯛ ꯈꯪꯗꯕ ꯂꯥꯏꯅꯥ ꯁꯟꯗꯣꯔꯛꯇꯨꯅ ꯏꯔꯣꯏ ꯀꯌꯥꯃꯔꯨꯝ ꯁꯤꯕꯒꯤ ꯊꯧꯗꯣꯛ ꯊꯣꯛꯈ꯭ꯔꯕ ꯃꯇꯨꯡ, ꯍꯟꯗꯛ ꯑꯃꯨꯛ ꯎꯈ꯭ꯔꯨꯜ ꯗꯤꯁꯇ꯭ꯔꯤꯛꯀꯤ ꯆꯤꯡꯖꯥꯔꯣꯏ ꯈꯨꯂꯦꯜ, ꯆꯤꯡꯖꯥꯔꯣꯏ ꯁꯤꯕꯤ ꯑꯃꯁꯨꯡ ꯆꯤꯡꯖꯥꯔꯣꯏ ꯉꯥꯆꯥꯐꯨꯡ ꯚꯤꯂꯦꯖꯗ ꯌꯥꯝꯗ꯭ꯔꯕꯗ ꯁꯟ ꯏꯔꯣꯏ 41 ꯁꯤꯔꯦ ꯍꯥꯏꯔꯤ꯫ ꯈꯨꯟꯃꯤꯁꯤꯡꯒꯤ ꯃꯇꯨꯡ ꯏꯟꯅ, ꯍꯧꯖꯤꯛ ꯐꯥꯎꯕꯗ ꯇꯣꯉꯥꯟ ꯇꯣꯉꯥꯟꯕ ꯁꯟꯖꯥꯕꯨꯡꯁꯤꯡ ꯑꯃꯗꯤ ꯎꯃꯪꯗꯒꯤ ꯑꯁꯤꯕ ꯁꯟ ꯏꯔꯣꯏ 41 ꯔꯤꯀꯣꯚꯔ ꯇꯧꯔꯦ꯫ ꯑꯁꯤꯕ ꯁꯟ ꯏꯔꯣꯏ ꯈꯔꯗꯤ ꯀꯥ ꯍꯦꯟꯅ ꯄꯨꯝꯂꯝꯕ ꯊꯦꯡꯅꯈꯤ꯫ ꯍꯧꯖꯤꯛ ꯐꯥꯎꯕꯗ ꯆꯤꯡꯖꯥꯔꯣꯏ ꯈꯨꯂꯦꯟꯒꯤ ꯑꯁꯤꯕ ꯏꯔꯣꯏ 15, ꯁꯟ 10, ꯆꯤꯡꯖꯥꯔꯣꯏ ꯉꯥꯆꯥꯐꯨꯡꯒꯤ ꯁꯟ 10 ꯑꯃꯁꯨꯡ ꯆꯤꯡꯖꯥꯔꯣꯏ ꯁꯤꯕꯤꯒꯤ ꯁꯟ ꯇꯔꯨꯛ ꯔꯤꯀꯣꯚꯔ ꯇꯧꯔꯦ꯫ ꯑꯁꯤꯕ ꯁꯥꯁꯤꯡ ꯑꯗꯨ ꯅꯥꯇꯣꯟꯗ ꯏ ꯊꯣꯛꯂꯝꯕ, ꯃꯔꯩ ꯄꯣꯝꯕ ꯑꯃꯁꯨꯡ ꯃꯈꯣꯡ ꯏꯟꯐꯦꯛ ꯇꯧꯕ ꯊꯦꯡꯅꯈꯤ꯫ ꯁꯟ ꯏꯔꯣꯏꯁꯤꯡ ꯑꯁꯤ ꯀꯔꯝꯕ ꯂꯥꯏꯅꯥꯅ ꯁꯤꯕꯅꯣ ꯍꯥꯏꯕ ꯈꯨꯟꯃꯤꯁꯤꯡ ꯑꯃꯠꯇ ꯈꯪꯗꯦ ꯍꯥꯏꯔꯤ꯫ ꯁꯟ ꯏꯔꯣꯏ ꯀꯌꯥ ꯃꯐꯝ ꯈꯪꯗ꯭ꯔꯤꯕ ꯃꯔꯝꯅ ꯆꯞ ꯆꯥꯅ ꯁꯟ ꯏꯔꯣꯏ ꯀꯌꯥ ꯁꯤꯔꯕꯅꯣ ꯍꯥꯏꯕ ꯈꯨꯟꯃꯤꯁꯤꯡꯅ ꯈꯪꯕ ꯉꯝꯗ꯭ꯔꯦ꯫ ꯑꯗꯨꯕꯨ ꯊꯤꯕ ꯈꯪꯗ꯭ꯔꯤꯕ ꯁꯥꯁꯤꯡ ꯃꯐꯝ ꯈꯪꯗꯅ ꯁꯤꯔꯝꯂꯒꯗ꯭ꯔꯥ ꯍꯥꯏꯅ ꯈꯨꯟꯃꯤꯁꯤꯡ ꯃꯤꯄꯥꯏꯕ ꯄꯣꯛꯅꯔꯤ꯫ ꯁꯥ ꯃꯄꯨ ꯀꯌꯥꯅ ꯃꯈꯣꯏꯒꯤ ꯁꯟ ꯏꯔꯣꯏꯁꯤꯡ ꯀꯣꯏꯊꯤ ꯊꯤꯕꯒꯤ ꯊꯕꯛꯁꯨ ꯆꯠꯊꯔꯤ꯫ ꯈꯨꯟꯃꯤꯁꯤꯡꯒꯤ ꯃꯇꯨꯡ ꯏꯟꯅ, ꯃꯁꯛ ꯈꯪꯗꯕ ꯂꯥꯏꯅꯥ ꯑꯁꯤ ꯆꯌꯣꯜ ꯑꯃꯔꯣꯝꯒꯤ ꯃꯃꯥꯡꯗꯒꯤ ꯁꯟꯗꯣꯛꯄ ꯑꯣꯏꯔꯝꯒꯗ꯭ꯔꯥ ꯍꯥꯏꯅ ꯆꯤꯡꯅꯩ꯫ ꯚꯤꯂꯦꯖ ꯑꯍꯨꯝ ꯑꯁꯤꯗ ꯊꯥ ꯑꯁꯤꯒꯤ 2ꯗꯒꯤ ꯊꯥ ꯑꯁꯤꯒꯤ 6 ꯐꯥꯎꯕ ꯆꯥꯎꯔꯥꯛꯅ ꯆꯌꯣꯜ ꯑꯃꯔꯣꯝ ꯈꯥꯃꯣꯔ ꯑꯥꯡꯈꯨꯏ ꯀꯨꯝꯍꯩ ꯇꯧꯈꯤꯕ ꯃꯔꯝꯅ ꯈꯨꯟꯃꯤ ꯑꯃꯠꯇ ꯂꯧꯕꯨꯛ ꯆꯠꯄꯁꯨ ꯂꯩꯈꯤꯗꯦ꯫ ꯄꯟꯕ ꯌꯥꯕꯗꯤ, ꯍꯧꯈꯤꯕ ꯃꯥꯔꯆ ꯊꯥꯗ ꯃꯁꯛ ꯈꯪꯗꯕ ꯂꯥꯏꯅꯥ ꯁꯟꯗꯣꯔꯛꯄꯗꯒꯤ ꯎꯈ꯭ꯔꯨꯜꯒꯤ ꯑꯋꯥꯡ ꯊꯪꯕ ꯁꯔꯨꯛꯇ ꯂꯩꯕ ꯇꯣꯁꯣꯝ ꯚꯤꯂꯦꯖꯗ ꯏꯔꯣꯏ ꯀꯌꯥꯃꯔꯨꯝ ꯁꯤꯕ ꯂꯩꯈ꯭ꯔꯦ ꯍꯥꯏꯔꯤ꯫ ꯑꯇꯣꯞꯄ ꯄꯥꯎ ꯑꯃꯗꯅ, ꯅꯣꯡꯃꯥꯏꯖꯤꯡ ꯅꯨꯃꯤꯠꯇ ꯂꯦꯕꯔꯁꯤꯡ ꯊꯕꯛ ꯁꯨꯔꯣꯏ, ꯗꯨꯀꯥꯟꯁꯤꯡꯁꯨ ꯊꯣꯡ ꯍꯥꯡꯕꯤꯒꯅꯨ, ꯑꯦꯁꯣꯁꯤꯌꯦꯁꯟ꯫ ꯂꯦꯕꯔ ꯑꯦꯛ 1948 ꯃꯤꯅꯤꯃꯝ ꯋꯦꯖꯦꯁ ꯑꯁꯤ ꯃꯇꯝ ꯈꯔ ꯆꯠꯅꯔꯨꯗ꯭ꯔꯕ ꯃꯇꯨꯡꯗ, ꯂꯥꯛꯀꯗꯧꯔꯤꯕ ꯑꯦꯄ꯭ꯔꯤꯜ 10 ꯅꯣꯡꯃꯥꯏꯖꯤꯡ ꯅꯨꯃꯤꯠꯇꯒꯤ ꯑꯦꯛ ꯑꯁꯤ ꯆꯠꯅꯕ ꯍꯧꯗꯣꯛꯄ ꯑꯣꯏꯅ ꯏꯝꯐꯥꯜ ꯃꯌꯣꯟꯗ ꯂꯩꯔꯤꯕ ꯂꯦꯕꯔ ꯁꯤꯟꯃꯤꯁꯤꯡ ꯅꯣꯡꯃꯥꯏꯖꯤꯡ ꯅꯨꯃꯤꯠ ꯈꯨꯗꯤꯡꯒꯤ ꯊꯕꯛ ꯁꯨꯕ ꯂꯦꯞꯂꯒꯅꯤ ꯍꯥꯏꯅ All Manipur Lifter and Movers Welfare Associationꯒꯤ president L Subhas ꯁꯔꯃꯒꯤ ꯆꯦꯔꯣꯜ ꯑꯃꯅ ꯍꯥꯏꯔꯤ꯫ ꯀꯔꯤꯒꯨꯝꯕ ꯑꯦꯁꯣꯁꯤꯌꯦꯁꯟ ꯑꯁꯤꯅ ꯊꯝꯂꯤꯕ ꯋꯥꯐꯝꯁꯤꯡ ꯑꯁꯤꯗ ꯁꯤꯟꯃꯤꯁꯤꯡꯅ ꯊꯕꯛ ꯁꯨꯔꯝꯕ ꯊꯦꯡꯅꯔꯕꯗꯤ, ꯑꯥꯏꯟꯒꯤ ꯃꯇꯦꯡ ꯂꯧꯗꯨꯅ ꯂꯦꯕꯔ ꯑꯦꯛ 1948ꯀꯤ ꯃꯇꯨꯡ ꯏꯟꯅ ꯁꯤꯟꯃꯤ ꯑꯗꯨꯒꯤ ꯃꯊꯛꯇ ꯑꯦꯛꯁꯟ ꯂꯧꯈꯠꯀꯅꯤ꯫ ꯁꯤꯟꯃꯤꯁꯤꯡꯅ ꯊꯕꯛ ꯂꯦꯞꯀꯗꯕ ꯅꯣꯡꯃꯥꯏꯖꯤꯡ ꯅꯨꯃꯤꯠ ꯑꯁꯤꯗ ꯗꯨꯀꯥꯟꯁꯤꯡꯁꯨ ꯊꯣꯡ ꯍꯥꯡꯕꯤꯒꯅꯨ꯫ ꯗꯨꯀꯥꯟꯗꯥꯔꯁꯤꯡꯅ ꯃꯥꯒꯤ ꯃꯥꯒꯤ ꯗꯨꯀꯥꯟꯁꯤꯡꯗ ꯁꯤꯖꯤꯟꯅꯔꯤꯕ ꯃꯨꯅꯤꯝꯁꯤꯡ ꯑꯁꯤ ꯃꯈꯣꯏꯒꯤ ꯃꯆꯥ ꯃꯅꯥꯎ ꯑꯃꯠꯇ ꯅꯠꯇꯦ꯫ ꯊꯥꯒꯤ ꯇꯂꯕ ꯄꯤꯗꯨꯅ ꯊꯝꯕ ꯁꯤꯟꯃꯤꯁꯤꯡꯕꯨ ꯆꯌꯣꯜ ꯑꯃꯒꯤ ꯃꯅꯨꯡꯗ ꯅꯣꯡꯃꯗꯤ ꯁꯨꯇꯤ ꯄꯤꯒꯗꯕꯅꯤ ꯍꯥꯏꯅ ꯃꯤꯅꯤꯃꯝ ꯋꯦꯖꯦꯁ ꯑꯦꯛ 1948 ꯑꯁꯤꯒꯤ ꯃꯅꯨꯡ ꯆꯜꯂꯤ꯫ ꯃꯔꯝ ꯑꯗꯨꯅ ꯂꯥꯛꯂꯤꯕ ꯑꯦꯄ꯭ꯔꯤꯜ 10ꯗꯒꯤ ꯂꯦꯕꯔꯁꯤꯡꯅ ꯅꯣꯡꯃꯥꯏꯖꯤꯡ ꯅꯨꯃꯤꯠꯇ ꯊꯕꯛ ꯁꯨꯕ ꯂꯦꯞꯀꯅꯤ, ꯂꯣꯏꯅꯅ ꯗꯨꯀꯥꯟꯁꯤꯡꯁꯨ ꯊꯣꯡ ꯍꯥꯡꯕꯤꯒꯅꯨ ꯍꯥꯏꯔꯤ꯫ ꯃꯤꯔꯝꯗꯒꯤ ꯂꯥꯛꯄ ꯒꯥꯔꯤꯁꯤꯡ ꯂꯣꯗꯤꯡ ꯑꯃꯗꯤ ꯑꯟꯂꯣꯗꯤꯡ ꯇꯧꯗꯕ ꯌꯥꯗꯕ ꯂꯩꯔꯕꯗꯤ ꯑꯦꯁꯣꯁꯤꯌꯦꯁꯟꯗꯒꯤ ꯑꯌꯥꯕ ꯂꯧꯔꯒ ꯂꯦꯕꯔꯁꯤꯡ ꯁꯤꯟꯅꯕ ꯌꯥꯍꯟꯒꯅꯤ꯫ ꯀꯅꯥꯒꯨꯝꯕ ꯄꯥꯎ ꯐꯥꯎꯅꯤꯡꯕ ꯂꯩꯔꯕꯗꯤ ꯃꯣꯕꯥꯏꯜ ꯅꯝꯕꯔ 7005131513꯫ ꯀꯣꯡꯒ꯭ꯔꯦꯁ ꯚꯕꯟ, ꯔꯨꯝ ꯅꯝꯕꯔ꯫ ꯃꯤꯔꯥꯕꯥꯏꯒꯤ CWGꯒꯤ ꯀꯦꯖꯤ 55ꯒꯤ ꯑꯦꯟꯇ꯭ꯔꯤ ꯌꯥꯗ꯭ꯔꯦ, ꯀꯦꯖꯤ 49ꯗ ꯀꯝꯄꯤꯠ ꯇꯧꯔꯒꯅꯤ꯫ ꯇꯣꯀꯤꯌꯣ ꯑꯣꯂꯦꯝꯄꯤꯛ ꯁꯤꯜꯚꯔ ꯃꯦꯗꯥꯂꯤꯁ ꯁꯥꯏꯈꯣꯝ ꯃꯤꯔꯥꯕꯥꯏ ꯆꯅꯨꯅ ꯕꯤꯔꯃꯤꯡꯍꯝ ꯀꯃꯟꯋꯦꯜꯊ ꯒꯦꯝꯁ 2022ꯗ ꯀꯦꯖꯤ 55ꯒꯤ ꯀꯥꯡꯂꯨꯞꯇ ꯀꯝꯄꯤꯠ ꯇꯧꯔꯔꯣꯏ꯫ ꯃꯍꯥꯛ ꯃꯁꯥꯒꯤ ꯍꯥꯟꯅꯒꯤ ꯋꯦꯠ ꯀꯥꯡꯂꯨꯞ ꯑꯣꯏꯔꯤꯕ ꯀꯦꯖꯤ 49ꯗ ꯀꯝꯄꯤꯠ ꯇꯧꯔꯒꯅꯤ꯫ ꯏꯟꯗꯤꯌꯟ ꯋꯦꯠ ꯂꯤꯐꯇꯤꯡ ꯐꯦꯗꯔꯦꯁꯟꯅ ꯃꯜꯇꯤ ꯁ꯭ꯄꯣꯔꯠꯁ ꯏꯚꯦꯟꯠ ꯑꯗꯨꯗ ꯂꯩꯕꯥꯛ ꯑꯁꯤꯒꯤ ꯃꯦꯗꯜ ꯃꯁꯤꯡ ꯍꯦꯟꯒꯠꯅꯅꯕ ꯊꯧꯔꯥꯡ ꯑꯣꯏꯅ ꯃꯤꯔꯥꯕꯥꯏ ꯆꯅꯨꯕꯨ ꯅꯨꯄꯤꯒꯤ ꯋꯦꯠ ꯂꯤꯐꯇꯤꯡꯒꯤ ꯀꯦꯖꯤ 55ꯒꯤ ꯀꯥꯡꯂꯨꯞꯇ ꯀꯝꯄꯤꯠ ꯇꯧꯅꯅꯕ ꯐꯤꯔꯦꯞ ꯂꯧꯈꯤ꯫ ꯆꯦꯝꯄꯤꯌꯟ ꯃꯅꯤꯄꯨꯔꯤ ꯂꯤꯐꯇꯔ ꯑꯗꯨꯅ ꯆꯍꯤ ꯑꯁꯤꯒꯤ ꯖꯨꯂꯥꯏ 28ꯗꯒꯤ ꯑꯒꯁ 8 ꯐꯥꯎꯕ ꯄꯥꯡꯊꯣꯛꯀꯗꯧꯔꯤꯕ ꯒꯦꯝꯁ ꯑꯗꯨꯗ ꯃꯍꯥꯛꯀꯤ ꯍꯥꯟꯅꯒꯤ ꯋꯦꯠ ꯀꯥꯡꯂꯨꯞ ꯀꯦꯖꯤ 49ꯗ ꯑꯃꯨꯛ ꯍꯜꯂꯛꯂꯒꯅꯤ꯫ ꯃꯤꯔꯥꯕꯥꯏ ꯆꯅꯨꯅ ꯀꯦꯖꯤ 55ꯒꯤ ꯀꯥꯡꯂꯨꯞꯇ ꯏꯟꯗꯤꯌꯥꯒꯤ ꯅꯝꯕꯔ 1 ꯂꯤꯐꯇꯔ ꯑꯣꯏꯗꯕꯅ ꯃꯍꯥꯛꯅ ꯋꯦꯠ ꯀꯥꯡꯂꯨꯞ ꯑꯁꯤꯗ ꯀꯝꯄꯤꯠ ꯇꯧꯕ ꯌꯥꯔꯣꯏ ꯍꯥꯏꯅ IWFFꯇ ꯄꯥꯎ ꯈꯪꯍꯜꯂꯛꯈ꯭ꯔꯕ ꯃꯇꯨꯡꯗ, ꯏꯟꯇꯔꯅꯦꯁꯅꯦꯜ ꯋꯦꯠ ꯂꯤꯐꯇꯤꯡ ꯐꯦꯗꯔꯦꯁꯟꯅ ꯃꯍꯥꯛꯀꯤ ꯀꯦꯖꯤ 55ꯒꯤ ꯑꯦꯟꯇ꯭ꯔꯤ ꯑꯗꯨ ꯔꯤꯖꯦꯛ ꯇꯧꯔꯛꯈꯤ ꯍꯥꯏꯕꯒꯤ ꯄꯥꯎ ꯂꯩꯔꯤ꯫ ꯋꯦꯠ ꯀꯥꯡꯂꯨꯞ ꯑꯗꯨꯗ ꯃꯅꯤꯄꯨꯔꯒꯤ ꯑꯇꯣꯞꯄ ꯂꯤꯐꯇꯔ ꯕꯤꯗ꯭ꯌꯥꯔꯥꯅꯤ ꯗꯦꯕꯤꯅ ꯍꯧꯖꯤꯛ ꯍꯧꯖꯤꯛꯀꯤ ꯂꯩꯕꯥꯛ ꯑꯁꯤꯒꯤ ꯅꯝꯕꯔ 1 ꯑꯣꯏꯔꯦ꯫ ꯀꯃꯟꯋꯦꯜꯊ ꯒꯦꯝꯁ ꯆꯦꯝꯄꯤꯌꯟ ꯃꯤꯔꯥꯕꯥꯏꯅ ꯀꯦꯖꯤ 49ꯒꯤ ꯀꯥꯡꯂꯨꯞꯇ ꯅꯝꯕꯔ 1ꯒꯤ ꯃꯐꯝ ꯀꯜꯂꯤ꯫ ꯋꯦꯠ ꯀꯥꯡꯂꯨꯞ ꯈꯨꯗꯤꯡꯃꯛꯀꯤ ꯑꯣꯏꯅ ꯅꯝꯕꯔ 1 ꯂꯤꯐꯇꯔꯁꯤꯡ ꯈꯛꯇꯒꯤ ꯃꯃꯤꯡ ꯑꯦꯟꯇ꯭ꯔꯤ ꯇꯧꯔꯛꯄꯗ ꯑꯌꯥꯕ ꯄꯤꯒꯗꯧꯔꯤꯕ ꯑꯗꯨꯗ IWFꯅ ꯌꯥꯔꯤ ꯍꯥꯏꯕ ꯇꯁꯦꯡ ꯇꯁꯦꯡꯅ ꯐꯣꯡꯗꯣꯛꯂꯤ꯫ ꯀꯃꯟꯋꯦꯜꯊ ꯒꯦꯝꯁꯀꯤꯗꯃꯛ IWLFꯅ ꯍꯥꯟꯅꯒꯤ ꯋꯥꯔꯜꯗ ꯖꯨꯅꯤꯌꯔ ꯕ꯭ꯔꯣꯟꯖ ꯃꯦꯗꯥꯂꯤꯁ ꯖꯤꯂꯤ ꯗꯂꯥꯚꯤꯍꯥꯔꯥꯕꯨ ꯀꯦꯖꯤ 49ꯒꯤ ꯀꯥꯡꯂꯨꯞꯇ ꯑꯃꯁꯨꯡ ꯃꯤꯔꯥꯕꯥꯏꯅ ꯀꯦꯖꯤ 55ꯒꯤ ꯀꯥꯡꯂꯨꯞꯇ ꯊꯥꯅꯅꯕ ꯊꯧꯔꯥꯡ ꯇꯧꯈꯤ꯫ ꯀꯦꯖꯤ 59ꯒꯤ ꯀꯥꯡꯂꯨꯞꯇ IWLFꯅ ꯕꯤꯗ꯭ꯌꯥꯔꯥꯅꯤꯒꯤ ꯑꯦꯟꯇ꯭ꯔꯤ ꯊꯥꯈꯤ꯫ ꯑꯗꯨꯒ ꯑꯅꯤꯔꯛ ꯅꯦꯁꯅꯦꯜ ꯆꯦꯝꯄꯤꯌꯟ ꯑꯣꯏꯔꯕꯤ ꯄꯣꯄꯤ ꯍꯖꯥꯔꯤꯀꯥꯕꯨ ꯀꯦꯖꯤ 64ꯒꯤ ꯀꯥꯡꯂꯨꯞꯀꯤ ꯈꯟꯈꯤ꯫ IWFꯅ ꯑꯌꯥꯕ ꯄꯤꯔꯛꯈꯤꯗ꯭ꯔꯕ ꯃꯇꯨꯡꯗ ꯍꯧꯖꯤꯛ ꯏꯟꯗꯤꯌꯥꯒꯤ ꯐꯦꯗꯔꯦꯁꯟ ꯑꯗꯨꯅ ꯃꯈꯣꯏꯒꯤ ꯊꯧꯔꯥꯡ ꯍꯣꯡꯗꯣꯛꯂꯤ꯫ ꯀꯃꯟꯋꯦꯜꯊ ꯒꯦꯝꯁ ꯑꯗꯨꯒꯤꯗꯃꯛ ꯅꯧꯅ ꯁꯦꯝꯗꯣꯛꯂꯕ ꯑꯦꯟꯇ꯭ꯔꯤꯁꯤꯡ ꯅꯦꯁꯅꯦꯜ ꯐꯦꯗꯔꯦꯁꯟ ꯑꯗꯨꯅ ꯊꯥꯈꯤ꯫ ꯃꯤꯔꯥꯕꯥꯏꯅ ꯀꯦꯖꯤ 49ꯒꯤꯗ ꯀꯝꯄꯤꯠ ꯇꯧꯔꯒꯗꯕꯅ ꯕꯤꯗ꯭ꯌꯥꯔꯥꯅꯤꯅ ꯀꯦꯖꯤ 55ꯒꯤꯗ ꯑꯃꯁꯨꯡ ꯄꯣꯄꯤꯅ ꯀꯦꯖꯤ 59ꯒꯤ ꯀꯥꯡꯂꯨꯞꯇ ꯀꯝꯄꯤꯠ ꯇꯧꯔꯒꯅꯤ꯫ ꯀꯦꯖꯤ 64ꯒꯤ ꯀꯥꯡꯂꯨꯞꯀꯤ ꯑꯣꯏꯅ ꯂꯤꯐꯇꯔ ꯑꯃ ꯁꯦꯝ ꯁꯥꯗꯨꯅ ꯂꯩꯇꯕꯅ ꯋꯦꯠ ꯀꯥꯡꯂꯨꯞ ꯑꯗꯨꯗ ꯁꯥꯟꯅꯔꯣꯏ ꯊꯥꯔꯔꯣꯏ꯫ ꯑꯦꯁꯤꯌꯟ ꯆꯦꯝꯄꯤꯌꯟꯁ ꯖꯤꯂꯤꯅ ꯀꯃꯟꯋꯦꯜꯊ ꯒꯦꯝꯁ ꯑꯗꯨꯒꯤ ꯇꯤꯝꯗ ꯌꯥꯎꯅꯅꯕꯒꯤ ꯂꯝꯕꯤꯁꯨ ꯂꯩꯇ꯭ꯔꯦ꯫ ꯃꯤꯔꯥꯕꯥꯏꯒꯤ ꯑꯦꯟꯇ꯭ꯔꯤ ꯑꯗꯨ ꯔꯤꯖꯦꯛ ꯇꯧꯔꯛꯂꯝꯗ꯭ꯔꯒꯗꯤ ꯖꯤꯂꯤꯅ ꯀꯦꯖꯤ 49 ꯑꯃꯁꯨꯡ ꯄꯣꯄꯤꯅ ꯀꯦꯖꯤ 64ꯒꯤ ꯀꯥꯡꯂꯨꯞꯇ ꯀꯝꯄꯤꯠ ꯇꯧꯕ ꯌꯥꯔꯝꯒꯗꯕꯅꯤ꯫ ꯍꯧꯖꯤꯛ ꯖꯤꯂꯤ ꯗ꯭ꯔꯣꯞ ꯇꯧꯈꯤꯕ ꯑꯃꯁꯨꯡ ꯄꯣꯄꯤꯅ ꯀꯦꯖꯤ 59ꯒꯤ ꯀꯥꯡꯂꯨꯞꯇ ꯀꯨꯝꯂꯛꯈꯤꯕꯅ ꯂꯩꯕꯥꯛ ꯑꯁꯤꯅ ꯀꯦꯖꯤ 64ꯒꯤ ꯀꯥꯡꯂꯨꯞꯇ ꯃꯦꯗꯜ ꯑꯃ ꯂꯧꯅꯅꯕꯒꯤ ꯈꯨꯗꯣꯡꯆꯥꯕ ꯑꯗꯨꯃꯗꯤ ꯃꯥꯡꯂꯦ꯫ ꯃꯈꯥ ꯇꯥꯔꯛꯄ ꯑꯇꯣꯞꯄ ꯄꯥꯎ ꯑꯃꯗꯅ, ꯄꯥꯋꯔ ꯁꯦꯛꯇꯔ ꯐꯒꯠꯅꯅꯕ ꯃꯅꯤꯄꯨꯔ ꯌꯥꯎꯅ ꯁ꯭ꯇꯦꯠ 10ꯗ ꯂꯨꯄꯥ ꯀꯣꯇꯤ 28,204 ꯄꯤꯔꯒꯅꯤ꯫ ꯍꯧꯈꯤꯕ ꯁꯦꯟꯕꯥ ꯆꯍꯤ ꯏꯪ 2021-22ꯗ ꯄꯥꯋꯔ ꯁꯦꯛꯇꯔꯗ ꯔꯤꯐꯣꯔꯝ ꯇꯧꯕꯒꯤꯗꯃꯛ ꯐꯥꯏꯅꯥꯟꯁ ꯃꯤꯅꯤꯁꯇꯔꯒꯤ ꯗꯤꯄꯥꯔꯠꯃꯦꯟꯠ ꯑꯣꯐ ꯑꯦꯛꯁꯄꯦꯟꯗꯤꯆꯔꯅ ꯃꯅꯤꯄꯨꯔ ꯌꯥꯎꯅ ꯁ꯭ꯇꯦꯠ 10ꯗ ꯑꯦꯗꯤꯁꯅꯦꯜ ꯕꯣꯔꯣꯌꯤꯡ ꯄꯔꯃꯤꯁꯟ ꯑꯣꯏꯅ ꯂꯨꯄꯥ ꯀꯣꯇꯤ 28,204 ꯄꯤꯅꯅꯕ ꯑꯌꯥꯕ ꯄꯤꯈ꯭ꯔꯦ꯫ ꯒꯚꯔꯟꯃꯦꯟꯠꯅ ꯑꯦꯗꯤꯁꯅꯦꯜ ꯕꯣꯔꯣꯌꯤꯡ ꯄꯔꯃꯤꯁꯟ ꯄꯤꯔꯤꯕ ꯑꯁꯤꯗ ꯃꯅꯤꯄꯨꯔꯅ ꯏꯟꯁꯦꯟꯇꯤꯚ ꯑꯣꯏꯅ ꯂꯨꯄꯥ ꯀꯣꯇꯤ 180ꯒꯤ ꯑꯌꯥꯕ ꯐꯪꯈ꯭ꯔꯦ꯫ ꯒꯚꯔꯟꯃꯦꯟꯠ ꯑꯦꯗꯤꯁꯅꯦꯜ ꯕꯣꯔꯣꯌꯤꯡ ꯄꯔꯃꯤꯁꯟ ꯄꯤꯔꯤꯕ ꯁ꯭ꯇꯦꯠꯁꯤꯡ ꯑꯗꯨꯗꯤ ꯑꯟꯙ꯭ꯔ ꯄ꯭ꯔꯗꯦꯁꯀꯤ ꯂꯨꯄꯥ ꯀꯣꯇꯤ 3,716, ꯑꯁꯥꯝꯒꯤ ꯂꯨꯄꯥ ꯀꯣꯇꯤ 1,886, ꯍꯤꯃꯥꯆꯜ ꯄ꯭ꯔꯗꯦꯁꯀꯤ ꯂꯨꯄꯥ ꯀꯣꯇꯤ 251, ꯃꯅꯤꯄꯨꯔꯒꯤ ꯂꯨꯄꯥ ꯀꯣꯇꯤ 180, ꯃꯦꯘꯥꯂꯌꯒꯤ ꯂꯨꯄꯥ ꯀꯣꯇꯤ 192, ꯑꯣꯗꯤꯁꯥꯒꯤ ꯂꯨꯄꯥ ꯀꯣꯇꯤ 2,725, ꯔꯥꯖꯁꯊꯥꯟꯒꯤ ꯂꯨꯄꯥ ꯀꯣꯇꯤ 5,186, ꯁꯤꯛꯀꯤꯝꯒꯤꯅ ꯂꯨꯄꯥ ꯀꯣꯇꯤ 191, ꯇꯥꯃꯤꯜ ꯅꯥꯗꯨꯒꯤ ꯂꯨꯄꯥ ꯀꯣꯇꯤ 7,054 ꯑꯃꯁꯨꯡ ꯎꯠꯇꯔ ꯄ꯭ꯔꯗꯦꯁꯀꯤ ꯂꯨꯄꯥ ꯀꯣꯇꯤ 6,823ꯅꯤ꯫ ꯄꯥꯔꯀꯤꯡꯒꯤ ꯃꯇꯥꯡꯗ ꯌꯥꯅꯕ ꯄꯨꯔꯛꯈ꯭ꯔꯦ, ꯄꯥꯎꯅꯥ ꯑꯃꯁꯨꯡ ꯊꯥꯡꯒꯜ ꯀꯩꯊꯦꯜ ꯍꯥꯡꯂꯒꯅꯤ, ꯔꯣꯕꯥꯔꯠ ꯈꯦꯇ꯭ꯔꯤꯃꯌꯨꯝ꯫ ꯄꯥꯎꯅꯥ ꯀꯩꯊꯦꯜ ꯑꯃꯗꯤ ꯊꯥꯡꯒꯜ ꯀꯩꯊꯦꯜꯒꯤ ꯄꯥꯔꯀꯤꯡꯒꯤ ꯃꯇꯥꯡꯗ ꯌꯦꯠꯅꯔꯝꯕ ꯃꯔꯤ ꯂꯩꯅꯕ ꯑꯣꯊꯣꯔꯤꯇꯤꯒꯤ ꯌꯥꯁꯤꯟꯅꯕ ꯄꯨꯔꯛꯈ꯭ꯔꯦ꯫ ꯑꯊꯨꯕꯗ ꯗꯨꯀꯥꯟꯁꯤꯡ ꯍꯥꯡꯗꯨꯅ ꯍꯥꯟꯅꯒꯨꯝ ꯗꯨꯀꯥꯟꯁꯤꯡ ꯐꯝꯂꯒꯅꯤ ꯍꯥꯏꯅ ꯃꯍꯨꯠꯀꯤ ꯗꯤꯔꯦꯛꯇꯔ ꯔꯣꯕꯥꯔꯠ ꯈꯦꯇ꯭ꯔꯤꯃꯌꯨꯝꯅ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯒ ꯔꯣꯕꯥꯔꯠ ꯈꯦꯇ꯭ꯔꯤꯃꯌꯨꯝꯒ ꯑꯈꯟꯅꯅ ꯋꯥꯔꯤ ꯁꯥꯟꯅꯕ ꯑꯃꯗ ꯗꯤꯔꯦꯛꯇꯔꯅ ꯍꯥꯏ, ꯅꯥꯀꯜ ꯑꯅꯤꯒꯤ ꯃꯔꯛꯇ ꯋꯥꯈꯜ ꯇꯥꯅꯔꯦ, ꯃꯁꯤꯒꯤ ꯆꯞ ꯆꯥꯕ ꯅꯤꯌꯝ ꯅꯤꯇꯤ ꯌꯥꯎꯕ ꯑꯣꯔꯗꯔ ꯑꯃ ꯍꯌꯦꯡ ꯅꯨꯡꯊꯤꯜ ꯐꯥꯎꯕꯒꯤ ꯃꯅꯨꯡꯗ ꯊꯣꯛꯇꯨꯅ ꯃꯤꯌꯥꯝꯗ ꯈꯪꯍꯜꯂꯒꯅꯤ ꯍꯥꯏꯕ ꯋꯥꯐꯝ ꯊꯝꯂꯛꯈꯤ꯫ ꯊꯥ ꯑꯁꯤꯒꯤ ꯆꯩꯆꯠ 5ꯗ ꯇ꯭ꯔꯥꯐꯤꯛ ꯀꯟꯖꯦꯁꯟꯅ ꯃꯔꯝ ꯑꯣꯏꯔꯒ ꯄꯥꯎꯅꯥ ꯀꯩꯊꯦꯜ ꯑꯃꯗꯤ ꯊꯥꯡꯒꯜ ꯀꯩꯊꯦꯜꯗ ꯒꯥꯔꯤ ꯄꯥꯔꯛ ꯇꯧꯕ ꯌꯥꯔꯔꯣꯏ ꯍꯥꯏꯅ ꯏꯝꯐꯥꯜ ꯃ꯭ꯌꯨꯅꯤꯁꯤꯄꯥꯜ ꯀꯣꯔꯄꯣꯔꯦꯁꯟ, IMCꯅ ꯆꯦꯔꯣꯜ ꯑꯃ ꯊꯣꯛꯈꯤ꯫ ꯆꯦꯔꯣꯜ ꯑꯁꯤꯒꯤ ꯃꯇꯨꯡ ꯏꯟꯅ ꯍꯥꯏꯔꯤꯕ ꯄꯥꯔꯀꯤꯡ ꯁ꯭ꯄꯦꯁ ꯑꯁꯤꯒꯤ ꯑꯜꯇꯔꯅꯦꯇꯤꯚ ꯑꯣꯏꯅ ꯅꯥꯒꯥ ꯅꯥꯂꯥ ꯑꯃꯗꯤ ꯈꯣꯌꯥꯊꯣꯡꯗ ꯒꯥꯔꯤꯁꯤꯡ ꯈꯥꯝꯅꯅꯕ ꯈꯪꯍꯜꯂꯤ꯫ ꯂꯣꯏꯅꯅ ꯄꯤꯛꯑꯞ ꯑꯃꯗꯤ ꯗ꯭ꯔꯣꯞ ꯇꯧꯕꯒꯤ ꯑꯌꯥꯕꯁꯨ ꯂꯩꯔꯤ ꯍꯥꯏꯕ ꯋꯥꯐꯝꯁꯨ ꯄꯜꯂꯤ꯫ ꯂꯣꯏꯅꯅ ꯆꯦꯔꯣꯜ ꯑꯗꯨꯒ ꯃꯔꯤ ꯂꯩꯅꯅ ꯏꯝꯐꯥꯜ ꯋꯦꯁꯀꯤ ꯄꯨꯂꯤꯁꯀꯤ ꯇꯤꯝ ꯑꯃꯅ ꯂꯥꯛꯂꯒ ꯍꯥꯏꯔꯤꯕ ꯃꯐꯝꯁꯤꯡ ꯑꯁꯤꯗ ꯒꯥꯔꯤ ꯈꯥꯝꯕ ꯌꯥꯔꯣꯏ ꯍꯥꯏꯗꯨꯅ ꯂꯥꯎꯗ ꯁ꯭ꯄꯤꯀꯔ ꯁꯤꯖꯤꯟꯅꯗꯨꯅ ꯂꯥꯎꯕ ꯂꯥꯛꯈꯤ꯫ ꯃꯇꯝ ꯑꯗꯨꯗ ꯗꯨꯀꯥꯟ ꯐꯝꯂꯤꯕꯁꯤꯡ ꯊꯣꯡ ꯂꯣꯟꯅꯈꯤ꯫ ꯆꯦꯔꯣꯜ ꯑꯗꯨꯅ ꯈꯣꯏꯁꯥꯎꯅꯔꯕ ꯄꯥꯎꯅꯥ ꯀꯩꯊꯦꯜꯒꯤ ꯗꯨꯀꯥꯟ ꯐꯝꯂꯤꯕ ꯃꯤꯑꯣꯏꯁꯤꯡꯅ ꯑꯃꯠꯇ ꯑꯣꯏꯅ ꯊꯣꯡ ꯂꯣꯟꯁꯤꯟꯗꯨꯅ ꯌꯥꯅꯤꯡꯗꯕ ꯎꯠꯈꯤꯕꯒ ꯂꯣꯏꯅꯅ ꯃꯤꯌꯥꯝꯒꯤ ꯑꯣꯏꯕ ꯃꯤꯐꯝ ꯑꯃ ꯏꯟꯇꯔꯅꯦꯁꯅꯦꯜ ꯃꯥꯔꯀꯦꯠꯇ ꯄꯥꯡꯊꯣꯛꯈꯤ꯫ ꯃꯤꯐꯝ ꯑꯗꯨꯗ ꯍꯥꯟꯅ ꯄꯥꯔꯀꯤꯡ ꯁ꯭ꯄꯦꯁ ꯑꯇꯣꯞꯄ ꯑꯃꯗ ꯄꯤꯗꯅ ꯈꯨꯗꯛꯇ ꯊꯣꯛꯂꯤꯕ ꯑꯣꯔꯗꯔ ꯑꯁꯤ ꯆꯠꯅꯕ ꯌꯥꯔꯣꯏ, ꯃꯁꯤꯅ ꯄꯣꯠꯁꯤꯠ ꯍꯟꯊꯍꯟꯕꯇ ꯅꯠꯇꯅ ꯃꯈꯣꯏꯗ ꯈꯨꯗꯣꯡꯆꯥꯗꯕ ꯀꯌꯥ ꯃꯥꯌꯣꯛꯅꯩ꯫ ꯑꯊꯨꯕꯗ ꯂꯩꯉꯥꯛꯅ ꯃꯤꯠꯌꯦꯡ ꯆꯪꯕꯤꯌꯨ ꯍꯥꯏꯅ ꯊꯣꯡ ꯍꯥꯡꯈꯤꯗꯕꯅꯤ ꯍꯥꯏꯕ ꯋꯥꯐꯝ ꯐꯣꯡꯗꯣꯛꯅꯕ ꯂꯩꯈꯤ꯫ ꯃꯔꯤ ꯂꯩꯅꯕ ꯁꯥꯏꯕꯔ ꯀ꯭ꯔꯥꯏꯝꯁꯤꯡꯒꯤ ꯋꯥꯀꯠ ꯂꯧꯅꯅꯕ MHAꯅ ꯇꯣꯜ ꯐ꯭ꯔꯤ ꯍꯦꯜꯞꯂꯥꯏꯟ ꯍꯥꯡꯗꯣꯛꯈ꯭ꯔꯦ꯫ ꯍꯧꯖꯤꯛꯀꯤ ꯃꯇꯝꯗ ꯁꯥꯙꯥꯔꯟ ꯃꯤꯌꯥꯝꯅ ꯃꯤꯀꯨꯞ ꯑꯃꯈꯛ ꯄꯪꯊꯔꯤꯉꯩꯗ ꯁꯥꯏꯕꯔ ꯀ꯭ꯔꯥꯏꯝ ꯆꯠꯊꯔꯤꯕ ꯃꯤꯑꯣꯏꯁꯤꯡꯅ ꯈꯨꯗꯣꯡꯆꯥꯕ ꯂꯧꯗꯨꯅ ꯅꯝꯊꯥꯛ ꯇꯧꯅꯅꯕ ꯇꯣꯉꯥꯟ ꯇꯣꯉꯥꯟꯕ ꯑꯅꯧꯕ ꯃꯦꯊꯗ ꯑꯃꯁꯨꯡ ꯇꯦꯛꯅꯤꯛ ꯀꯌꯥꯃꯔꯨꯝ ꯁꯤꯖꯤꯟꯅꯔꯛꯈꯤ꯫ ꯃꯇꯧ ꯑꯁꯨꯝꯅ ꯁꯥꯏꯕꯔ ꯀ꯭ꯔꯥꯏꯝꯒꯤ ꯇꯦꯛꯅꯤꯛ ꯁꯤꯖꯤꯟꯅꯗꯨꯅ ꯁꯥꯙꯥꯔꯟ ꯃꯤꯌꯥꯝꯗ ꯅꯝꯊꯥꯛ ꯇꯧꯕꯒꯤ ꯆꯥꯡ ꯍꯦꯟꯒꯠꯂꯛꯂꯤꯕ ꯆꯩꯔꯛ ꯑꯁꯤꯗ ꯂꯩꯕꯥꯛ ꯑꯁꯤꯒꯤ ꯍꯣꯝ ꯑꯦꯐꯤꯌꯔꯁ ꯃꯤꯅꯤꯁꯇ꯭ꯔꯤꯅ 1930 ꯍꯥꯏꯔꯤꯕ ꯇꯣꯜ ꯐ꯭ꯔꯤ ꯍꯦꯜꯞꯂꯥꯏꯟ ꯑꯁꯤ ꯍꯥꯡꯗꯣꯛꯈ꯭ꯔꯦ꯫ ꯅꯝꯕꯔ ꯑꯁꯤ ꯍꯥꯟꯅꯗꯤ 155260 ꯑꯣꯏꯔꯝꯕꯅꯤ꯫ Citizen Financial Cyber Fraud Reporting and Management System ꯃꯣꯗꯦꯜꯒꯤ ꯄꯥꯝꯕꯩꯅ ꯀꯅꯥꯒꯨꯝꯕ ꯃꯤꯆꯝꯁꯤꯡꯗꯒꯤ ꯑꯁꯤꯒꯨꯝꯕ ꯃꯈꯜꯒꯤ ꯁꯥꯏꯕꯔꯒꯤ ꯑꯣꯏꯕ ꯅꯝꯊꯥꯛꯁꯤꯡ ꯁꯤꯖꯤꯟꯅꯗꯨꯅ ꯁꯦꯜ ꯂꯥꯟꯅ ꯂꯧꯊꯣꯛꯄꯤꯈꯤꯕ ꯇꯥꯔꯕꯗꯤ ꯍꯦꯜꯞꯂꯥꯏꯟ ꯅꯝꯕꯔ ꯑꯁꯤꯗ ꯈꯨꯗꯛꯇ ꯄꯥꯎ ꯄꯤꯗꯨꯅ ꯋꯥꯀꯠꯂꯛꯄ ꯌꯥꯒꯅꯤ ꯍꯥꯏꯔꯤ꯫ ꯃꯇꯧ ꯑꯁꯨꯝꯅ ꯃꯤꯌꯥꯝꯅ ꯋꯥꯀꯠꯂꯛꯄ ꯃꯇꯝꯗ ꯁꯥꯏꯕꯔ ꯀ꯭ꯔꯥꯏꯝꯒ ꯃꯔꯤ ꯂꯩꯅꯕ ꯊꯧꯗꯣꯛꯁꯤꯡ ꯑꯗꯨ ꯃꯔꯤ ꯂꯩꯅꯕ ꯑꯣꯊꯣꯔꯤꯇꯤꯅ ꯔꯦꯖꯤꯁꯇꯥꯔ ꯇꯧꯗꯨꯅ ꯅꯦꯁꯅꯦꯜ ꯁꯥꯏꯕꯔ ꯀ꯭ꯔꯥꯏꯝ ꯔꯤꯄꯣꯔꯇꯤꯡ ꯄꯣꯔꯇꯦꯜꯗ ꯔꯦꯖꯤꯁꯇꯥꯔ ꯇꯧꯒꯅꯤ꯫ ꯍꯧꯈꯤꯕ ꯀꯨꯝꯖꯤꯡ 2019ꯒꯤ ꯑꯥꯒꯁ 30ꯗꯒꯤ ꯆꯠꯂꯤꯕ ꯀꯨꯝꯖꯤꯡ 2022ꯒꯤ ꯃꯥꯔꯆ 30 ꯐꯥꯎꯕꯗ ꯍꯦꯜꯞꯂꯥꯏꯟ ꯅꯝꯕꯔ ꯑꯁꯤꯗ ꯁꯥꯙꯥꯔꯟ ꯃꯤꯌꯥꯝꯅ ꯋꯥꯀꯠꯂꯛꯈꯤꯕ ꯑꯄꯨꯟꯕ ꯀꯝꯄ꯭ꯂꯦꯟ ꯃꯁꯤꯡ 1,75,494 ꯐꯥꯎꯕ ꯌꯧꯈꯤ ꯍꯥꯏꯔꯤ꯫ ꯑꯁꯤꯒꯨꯝꯕ ꯋꯥꯀꯠꯁꯤꯡ ꯑꯁꯤ ꯃꯔꯤ ꯂꯩꯅꯕ ꯁ꯭ꯇꯦꯠ ꯅꯠꯇ꯭ꯔꯒ ꯌꯨꯅꯤꯌꯟ ꯇꯦꯔꯤꯇꯣꯔꯤꯁꯤꯡꯒꯤ ꯂꯣ ꯑꯦꯟꯐꯣꯔꯁꯃꯦꯟꯠ ꯑꯦꯖꯦꯟꯁꯤꯁꯤꯡꯅ ꯍꯦꯟꯗꯜ ꯇꯧꯔꯅꯤꯁꯨ ꯍꯥꯏꯔꯤ꯫ ꯁꯥꯏꯕꯔ ꯀ꯭ꯔꯥꯏꯝꯒꯤ ꯑꯀꯤꯕꯁꯤꯡ ꯅꯤꯡꯊꯤꯅ ꯂꯥꯛꯁꯤꯟꯅꯅꯕ ꯄꯥꯟꯗꯝꯗ ꯁꯦꯟꯇ꯭ꯔꯦꯜ ꯒꯚꯔꯟꯃꯦꯟꯠꯅ ꯇꯣꯉꯥꯟ ꯇꯣꯉꯥꯟꯕ ꯈꯣꯡꯊꯥꯡꯁꯤꯡꯁꯨ ꯃꯈꯥ ꯇꯥꯅ ꯂꯧꯈꯠꯂꯤ ꯍꯥꯏꯅ MHAꯒꯤ ꯁ꯭ꯇꯦꯠꯃꯦꯟꯠ ꯑꯁꯤꯗ ꯃꯈꯥ ꯇꯥꯔꯤ꯫ ꯃꯈꯥ ꯇꯥꯔꯛꯄ ꯑꯇꯣꯞꯄ ꯌꯥꯝꯅ ꯅꯨꯡꯉꯥꯏꯇꯕ ꯄꯥꯎ ꯑꯃꯗ, ꯖꯤꯔꯤꯗ ꯑꯉꯥꯡ ꯑꯅꯤ ꯏꯔꯥꯛꯅꯗꯨꯅ ꯁꯤꯈ꯭ꯔꯦ꯫ ꯂꯥꯏꯕꯛ ꯊꯤꯕ ꯊꯧꯗꯣꯛ ꯑꯃꯗ ꯉꯔꯥꯡ ꯅꯨꯡꯊꯤꯜ ꯖꯤꯔꯤꯕꯥꯝ ꯗꯤꯁꯇ꯭ꯔꯤꯛꯇ ꯂꯩꯕ ꯑꯉꯥꯡ ꯑꯅꯤ ꯄꯨꯈ꯭ꯔꯤꯗ ꯏꯔꯥꯛꯅꯗꯨꯅ ꯁꯤꯔꯦ꯫ ꯂꯩꯈꯤꯗ꯭ꯔꯕꯁꯤꯡ ꯑꯗꯨ ꯑꯦꯝ.ꯗꯤ. ꯅꯧꯁꯥꯗ ꯆꯧꯙꯨꯔꯤ, ꯆꯍꯤ 11, ꯑꯄꯣꯛꯄ ꯒꯨꯜꯖꯃꯥꯜ ꯆꯧꯙꯨꯔꯤ ꯑꯃꯁꯨꯡ ꯑꯥꯔꯣꯟ ꯂꯁꯀꯔ, ꯆꯍꯤ 8, ꯑꯄꯣꯛꯄ ꯁꯥꯂꯤꯝ ꯂꯁꯀꯔ ꯀꯧꯏ꯫ ꯃꯈꯣꯏ ꯑꯅꯤꯃꯛ ꯖꯤꯔꯤꯕꯥꯝꯒꯤ ꯕꯥꯕꯨꯄꯥꯔꯥ ꯋꯥꯔꯗ ꯅꯝꯕꯔ 6ꯇꯒꯤꯅꯤ꯫ ꯅꯥꯀꯜ ꯑꯃꯔꯣꯝꯗꯅ ꯃꯙ꯭ꯌ ꯄ꯭ꯔꯗꯦꯁꯇ ꯐꯨꯠ 40 ꯂꯨꯕ ꯒꯨꯍꯥ ꯑꯃꯗꯒꯤ ꯆꯍꯤ 2ꯗ ꯉꯥꯏꯔꯤꯕ ꯅꯨꯄꯤ ꯃꯆꯥ ꯑꯃ ꯀꯟꯈ꯭ꯔꯦ꯫ ꯃꯙ꯭ꯌ ꯄ꯭ꯔꯗꯦꯁꯀꯤ ꯕꯤꯗꯤꯁꯥ ꯗꯤꯁꯇ꯭ꯔꯤꯛꯀꯤ ꯃꯅꯨꯡ ꯆꯟꯅ ꯂꯩꯕ ꯅꯟꯗꯋꯥꯅꯥꯒꯤ ꯃꯅꯥꯛꯇ ꯂꯩꯕ ꯑꯄꯥꯛꯄ ꯂꯝꯄꯥꯛ ꯑꯃꯗ ꯆꯍꯤ 2ꯗ ꯉꯥꯏꯔꯤꯕ ꯅꯨꯄꯤ ꯃꯆꯥ ꯑꯃ ꯁꯥꯟꯅꯗꯨꯅ ꯂꯩꯔꯝꯕꯗꯒꯤ ꯂꯝꯄꯥꯛ ꯑꯗꯨꯒꯤ ꯃꯅꯥꯛꯇ ꯂꯩꯕ ꯐꯨꯠ 40 ꯂꯨꯕ ꯑꯀꯪꯕ ꯒꯨꯍꯥ ꯑꯃꯒꯤ ꯃꯅꯨꯡꯗ ꯇꯥꯁꯤꯟꯈꯤꯕꯗꯒꯤ ꯂꯝꯗꯝ ꯑꯗꯨꯒꯤ ꯃꯤꯌꯥꯝ ꯆꯪꯗꯨꯅ ꯅꯨꯄꯤ ꯃꯆꯥ ꯑꯗꯨꯕꯨ ꯀꯜꯍꯧꯕ ꯉꯝꯈ꯭ꯔꯦ ꯍꯥꯏꯔꯤ꯫ ꯊꯧꯗꯣꯛ ꯑꯁꯤ ꯉꯔꯥꯡ ꯅꯨꯃꯤꯗꯥꯡ ꯋꯥꯏꯔꯝ ꯊꯣꯛꯈꯤꯕꯅꯤ꯫ ꯅꯨꯄꯤ ꯃꯆꯥ ꯑꯗꯨꯅ ꯂꯝꯄꯥꯛ ꯃꯌꯥꯗ ꯁꯥꯟꯅꯔꯝꯕꯗꯒꯤ ꯈꯪꯍꯧꯗꯅ ꯒꯨꯍꯥ ꯃꯅꯨꯡꯗ ꯇꯥꯁꯤꯟꯈꯤꯕꯒ ꯅꯟꯗꯅꯋꯥꯅꯥꯒꯤ ꯃꯤꯌꯥꯝ ꯊꯣꯔꯛꯇꯨꯅ ꯃꯐꯝ ꯑꯗꯨꯗ ꯄꯨꯟꯈꯤ꯫ ꯈꯨꯗꯛꯇ ꯈꯨꯡꯒꯪ ꯑꯗꯨꯒꯤ ꯅꯍꯥ ꯑꯣꯏꯔꯤꯕ ꯅꯨꯄꯥ ꯑꯃꯅ ꯃꯈ꯭ꯋꯥꯡꯗ ꯊꯧꯔꯤ ꯄꯨꯟꯁꯤꯜꯂꯒ ꯒꯨꯍꯥ ꯃꯅꯨꯡꯗ ꯀꯨꯝꯊꯈꯤ꯫ ꯉꯥꯏꯍꯥꯛ ꯂꯩꯔꯒ ꯅꯨꯄꯤ ꯃꯆꯥ ꯑꯗꯨꯕꯨ ꯑꯔꯨꯕ ꯒꯨꯍꯥ ꯃꯅꯨꯡꯗꯒꯤ ꯅꯨꯄꯥ ꯑꯗꯨꯅ ꯄꯨꯔꯒ ꯀꯥꯈꯠꯂꯛꯈꯤꯕꯅꯤ ꯍꯥꯏꯔꯤ꯫ ꯔꯨꯁꯤꯌꯥꯒ ꯆꯠꯃꯤꯟꯅꯔꯕꯗꯤ ꯏꯟꯗꯤꯌꯥꯁꯨ ꯑꯋꯥꯕ ꯇꯥꯒꯅꯤ, ꯌꯨ.ꯑꯦꯁ꯫ ꯌꯨ.ꯑꯦꯁ. ꯄ꯭ꯔꯁꯤꯗꯦꯟꯠ ꯖꯣ ꯕꯥꯏꯗꯦꯟꯒꯤ ꯏꯀꯣꯅꯣꯃꯤꯛ ꯑꯦꯗꯚꯥꯏꯖꯔꯅ ꯀꯔꯤꯒꯨꯝꯕ ꯏꯟꯗꯤꯌꯥꯅ ꯔꯨꯁꯤꯌꯥꯒ ꯅꯛꯅ ꯊꯕꯛ ꯇꯧꯃꯤꯟꯅꯕ ꯇꯥꯔꯒꯗꯤ ꯌꯨ.ꯑꯦꯁ. ꯑꯦꯗꯃꯤꯅꯤꯁꯇ꯭ꯔꯦꯁꯟꯅ ꯑꯊꯤꯡꯕ ꯀꯌꯥ ꯊꯝꯖꯤꯜꯂꯛꯇꯨꯅ ꯏꯟꯗꯤꯌꯥꯁꯨ ꯑꯋꯥꯕ ꯇꯥꯒꯅꯤ ꯍꯥꯏꯅ ꯆꯦꯛꯁꯤꯟꯋꯥ ꯄꯤꯈ꯭ꯔꯦ ꯍꯥꯏꯔꯤ꯫ ꯆꯥꯏꯅꯥ ꯑꯃꯁꯨꯡ ꯏꯟꯗꯤꯌꯥꯅ ꯔꯨꯁꯤꯌꯥꯒ ꯅꯛꯅ ꯌꯨꯀ꯭ꯔꯦꯟꯗ ꯂꯥꯟꯗꯥꯈ꯭ꯔꯕ ꯃꯇꯨꯡꯗ ꯃꯔꯤ ꯊꯝꯂꯤꯕ ꯑꯃꯗꯤ ꯊꯕꯛ ꯇꯧꯃꯤꯟꯅꯕ ꯀꯌꯥꯅ ꯌꯨꯅꯥꯏꯇꯦꯗ ꯁ꯭ꯇꯦꯠꯁꯄꯨ ꯅꯤꯡꯕ ꯀꯥꯏꯍꯜꯂꯦ ꯍꯥꯏꯅ ꯋꯥꯏꯠ ꯍꯥꯎꯁꯀꯤ ꯅꯦꯁꯅꯦꯜ ꯏꯀꯣꯅꯣꯃꯤꯛ ꯀꯥꯎꯟꯁꯤꯜꯒꯤ ꯗꯥꯏꯔꯦꯛꯇꯔ ꯕ꯭ꯔꯥꯌꯟ ꯗꯦꯁꯤꯁꯅ ꯐꯣꯡꯗꯣꯛꯂꯤ꯫ ꯌꯨ.ꯑꯦꯁꯀꯤ ꯃꯥꯏꯀꯩꯗꯒꯤ ꯏꯟꯗꯤꯌꯥꯅ ꯃꯣꯁꯀꯣꯒ ꯁ꯭ꯇ꯭ꯔꯦꯇꯦꯖꯤꯛ ꯑꯦꯂꯥꯌꯟꯁ ꯊꯝꯂꯤꯕ ꯑꯁꯤꯅ ꯌꯨ.ꯑꯦꯁꯀ ꯏꯟꯗꯤꯌꯥꯒꯒꯤ ꯃꯔꯛꯇ ꯂꯩꯅꯕ ꯃꯔꯤ ꯁꯣꯛꯍꯜꯂꯛꯀꯅꯤ꯫ ꯌꯨ.ꯑꯦꯁ, ꯌꯨꯔꯣꯞ, ꯑꯣꯁꯇ꯭ꯔꯦꯂꯤꯌꯥ ꯑꯃꯁꯨꯡ ꯖꯄꯥꯟꯒꯤ ꯃꯥꯏꯀꯩꯗꯒꯤ ꯌꯨꯀ꯭ꯔꯦꯟꯗ ꯂꯥꯟꯗꯥꯁꯤꯟꯕꯒ ꯃꯔꯤ ꯂꯩꯅꯅ ꯔꯨꯁꯤꯌꯥꯒꯤ ꯃꯊꯛꯇ ꯏꯀꯣꯅꯣꯃꯤꯛ ꯁꯦꯡꯁꯟ ꯃꯊꯪ ꯃꯊꯪ ꯊꯝꯖꯤꯟꯕ ꯃꯔꯛ ꯑꯁꯤꯗ ꯏꯟꯗꯤꯌꯥꯒꯤ ꯃꯥꯏꯀꯩꯗꯒꯤ ꯔꯨꯁꯤꯌꯥꯕꯨ ꯌꯥꯅꯤꯡꯗꯕ ꯋꯥꯍꯩ ꯑꯃ ꯐꯥꯎꯕ ꯐꯣꯡꯗꯣꯛꯇꯅ ꯂꯩꯔꯤ꯫ ꯃꯗꯨꯒꯤ ꯃꯍꯨꯠꯇ ꯔꯨꯁꯤꯌꯥꯗꯒꯤ ꯃꯃꯜ ꯍꯣꯡꯅ ꯊꯥꯎ ꯂꯩꯁꯤꯟꯗꯨꯅ ꯂꯩꯔꯤ꯫ ꯔꯨꯁꯤꯌꯥꯒꯤ ꯃꯊꯛꯇ ꯅꯣꯡꯆꯨꯞ ꯂꯩꯕꯥꯛꯁꯤꯡꯅ ꯁ꯭ꯋꯤꯐꯀꯤ ꯈꯨꯗꯣꯡꯆꯥꯕ ꯊꯤꯡꯖꯤꯟꯗꯨꯅ ꯑꯇꯣꯞꯄ ꯂꯩꯕꯥꯛꯀ ꯂꯂꯣꯟ ꯏꯇꯤꯛꯀꯤ ꯂꯝꯗ ꯕꯦꯡꯛꯀꯤ ꯈꯨꯠꯊꯥꯡꯗ ꯊꯕꯛ ꯇꯧꯕ ꯉꯝꯍꯟꯗꯅ ꯂꯩꯔꯤꯉꯩ ꯃꯔꯛꯇ ꯏꯟꯗꯤꯌꯥ ꯑꯃꯁꯨꯡ ꯔꯨꯁꯤꯌꯥ ꯑꯅꯤꯅ ꯁ꯭ꯋꯤꯐꯀꯤ ꯃꯍꯨꯠ ꯁꯤꯟꯕ ꯔꯨꯕꯦꯜ ꯄꯦꯃꯦꯟꯠꯀꯤ ꯈꯨꯠꯊꯥꯡꯗ ꯂꯂꯣꯟ ꯏꯇꯤꯛ ꯆꯠꯊꯔꯛꯂꯤ꯫ ꯃꯁꯤꯅ ꯋꯥꯁꯤꯡꯇꯟ ꯑꯃꯁꯨꯡ ꯅ꯭ꯌꯨ ꯗꯤꯜꯂꯤ ꯑꯅꯤꯒꯤ ꯂꯩꯅꯕ ꯃꯔꯤꯗ ꯁꯣꯛꯍꯟꯗꯅꯕ ꯃꯔꯝ ꯑꯣꯏꯔꯦ꯫ ꯌꯨ.ꯑꯦꯁꯀꯤ ꯃꯥꯏꯀꯩꯗꯒꯤ ꯏꯟꯗꯤꯌꯥ ꯑꯁꯤ ꯆꯥꯏꯅꯥꯒꯤ ꯏꯊꯤꯜ ꯆꯪꯕ ꯊꯤꯡꯅꯅꯕ ꯃꯔꯨ ꯑꯣꯏꯕ ꯃꯄꯥꯡ ꯑꯃꯅꯤ ꯍꯥꯏꯅ ꯂꯧꯗꯨꯅ ꯂꯥꯛꯈꯤ꯫ ꯏꯟꯗꯤꯌꯥꯒꯤ ꯅꯦꯁꯅꯦꯜ ꯁꯦꯀ꯭ꯌꯨꯔꯤꯇꯤꯒꯤ ꯗꯤꯄꯨꯇꯤ ꯑꯦꯗꯚꯥꯏꯖꯔ ꯗꯤꯂꯤꯞ ꯁꯤꯡꯒ ꯃꯍꯥꯛꯀꯤ ꯌꯨ.ꯑꯦꯁꯀ ꯐꯝ ꯃꯥꯟꯅꯕ ꯑꯣꯐꯤꯁꯤꯌꯦꯜꯒ ꯎꯅꯗꯨꯅ ꯋꯥꯁꯤꯡꯇꯟꯅ ꯔꯨꯁꯤꯌꯥꯒ ꯅꯛꯁꯤꯟꯅꯕ ꯃꯔꯤ ꯊꯝꯗꯅꯕ ꯋꯥꯐꯝ ꯈꯪꯍꯟꯕ ꯂꯩꯈ꯭ꯔꯦ꯫ ꯃꯔꯛ ꯑꯁꯤꯗ USꯅ ꯏꯟꯗꯤꯌꯥꯒꯤ ꯃꯊꯛꯇ ꯆꯦꯛꯁꯤꯟ ꯋꯥ ꯄꯤꯔꯛꯄ ꯑꯗꯨꯒꯤ ꯄꯥꯎꯈꯨꯝ ꯑꯣꯏꯅ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯀꯤ ꯃꯥꯏꯀꯩꯗꯒꯤ ꯏꯟꯗꯤꯌꯥꯒ ꯔꯨꯁꯤꯌꯥꯒ ꯏꯀꯣꯅꯣꯃꯤꯛꯀꯤ ꯑꯣꯏꯕ ꯃꯔꯤ ꯍꯥꯟꯅꯗꯒꯤ ꯂꯩꯅꯗꯨꯅ ꯂꯥꯛꯏ꯫ ꯃꯔꯤ ꯑꯁꯤꯗ ꯔꯥꯖꯅꯤꯇꯤꯒꯤ ꯏꯊꯤꯜ ꯆꯪꯗꯨꯅ ꯑꯅꯧꯕ ꯃꯁꯛ ꯈꯪꯕ ꯑꯣꯏꯅ ꯎꯠꯅꯅꯕ ꯍꯣꯠꯅꯔꯣꯏꯗꯕꯅꯤ꯫ ꯏꯟꯗꯤꯌꯥꯅ ꯔꯨꯁꯤꯌꯥꯒ ꯂꯩꯅꯕ ꯃꯔꯤ ꯑꯁꯤ ꯏꯐꯣꯡ ꯐꯣꯡꯕ ꯃꯇꯝ ꯁꯥꯡꯅ ꯂꯩꯔꯛꯂꯕ ꯃꯔꯤꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫